ꯀꯔꯅꯖꯤꯠ, ꯅꯤꯈꯤꯜꯗꯤ ꯍꯧꯖꯤꯛ ꯃꯣꯏꯔꯥꯡ ꯅꯠꯇ꯭ꯔꯣ ꯑꯩꯈꯣꯏ ꯆꯠꯇꯣꯏꯁꯦ? ꯊꯥꯡꯒ꯫ ꯊꯥꯡꯒꯗ ꯍꯤ ꯇꯣꯡꯉꯨꯔꯁꯦ ꯑꯗꯨꯏꯗꯤ꯫ ꯑꯦ, ꯌꯥꯔꯦ, ꯁꯤꯅ ꯈꯔ ꯅꯨꯡꯉꯥꯏꯔꯦ꯫ ꯒꯥꯔꯤ ꯑꯍꯥꯡꯕ ꯀꯥꯏ ꯂꯩꯒꯦ? ꯑꯩꯈꯣꯏ ꯁꯤꯗ ꯈꯨꯅꯝꯁꯦ ꯌꯦꯡꯉꯣ ꯑꯝꯇ꯫ ꯁꯣꯝꯗ ꯑꯃ ꯂꯩꯁꯦ꯫ ꯑꯁꯣꯝꯗ ꯑꯍꯥꯡ ꯑꯍꯥꯡ ꯂꯣꯏ ꯆꯠꯅꯈ꯭ꯔꯦꯕ, ꯍꯥ? ꯍꯣꯔꯦꯟꯒꯤ ꯔꯤꯍꯔꯁꯦꯜ꯫ ꯍꯧꯖꯤꯛ ꯃꯣꯏꯔꯥꯡ ꯌꯧꯁꯜꯂꯛꯑꯦ꯫ ꯌꯦꯡꯉꯣ ꯑꯗꯨꯝ, ꯁꯤꯅꯔꯤꯗꯤ ꯑꯗꯨꯝ ꯃꯅꯤꯄꯨꯔꯅꯤꯅ ꯑꯗꯨꯝ ꯁꯤꯅꯔꯤꯗꯤ ꯂꯣꯏ ꯐꯖꯔꯦ꯫ ꯍꯣꯔꯦꯟ ꯍꯤ ꯇꯣꯡꯕꯗꯨꯅꯦ ꯑꯩ ꯌꯥꯝ ꯄꯥꯝꯃꯤꯁꯦ, ꯍꯤ ꯇꯣꯡꯕꯩꯗꯣ ꯍꯣꯔꯦꯟ ꯊꯥꯒꯠꯂꯛꯑꯒꯦ꯫ ꯁꯤ ꯊꯣꯡꯁꯦ ꯂꯥꯜꯂꯒ ꯊꯥꯡꯒ ꯇꯥꯗꯣꯏꯅꯦꯕ꯫ ꯑꯁꯤꯁꯦ ꯌꯧꯗꯣꯔꯦ꯫ ꯍꯧꯖꯤꯛ ꯀꯔꯥꯡ ꯌꯧꯔꯦ꯫ ꯑꯗꯨꯗꯤ ꯑꯩ ꯎꯠꯂꯛꯑꯒꯦ ꯀꯔꯥꯡꯒꯤ ꯐꯖꯕꯁꯦ꯫ ꯃꯣꯏ ꯃꯌꯥꯝꯅ ꯑꯦꯗꯚꯔꯇꯥꯏꯁꯀꯗꯤ ꯈꯔ ꯇꯧꯔꯒꯨꯝ ꯇꯧꯕꯅꯦ, ꯁꯤꯒꯤ ꯑꯥꯗ ꯂꯩꯁꯦ ꯅꯠꯇ꯭ꯔꯥ? ꯑꯗꯒꯤ ꯃꯌꯥꯏꯗ ꯂꯩꯕ ꯀꯩꯅꯣꯁꯦ꯫ ꯁꯤꯗꯅꯦ ꯑꯩꯈꯣꯏ ꯆꯠꯇꯣꯏꯁꯦ꯫ ꯑꯩ ꯎꯠꯂꯛꯑꯒꯦ ꯍꯧꯖꯤꯛ꯫ ꯑꯇꯩ ꯂꯥꯛꯀꯗꯕꯁꯨ ꯈꯔ ꯋꯥꯠꯂꯤ꯫ ꯁꯤ ꯃꯣꯏꯒꯤ ꯑꯦꯗ꯭ꯔꯦꯁ꯫ ꯑꯗꯨ ꯑꯥꯗ ꯁꯤꯗ ꯂꯩꯁꯦ꯫ ꯁꯤꯗꯅꯦ꯫ ꯀꯥꯏꯅꯣ? ꯀꯔꯥꯡ ꯀꯥꯏ ꯂꯩꯒꯦ? ꯑꯣ, ꯑꯥꯗ ꯂꯩꯁꯦ꯫ ꯑꯁ, ꯑꯥꯗ ꯁꯤ ꯀꯔꯥꯡ꯫ ꯑꯗꯨꯒ ꯑꯩꯈꯣꯏꯅ ꯄꯤꯛꯅꯤꯛ ꯇꯧꯗꯣꯏꯁꯦ ꯁꯤꯗꯩꯁꯤꯗ ꯑꯥꯒꯤ ꯍꯧꯖꯤꯛꯀꯤ ꯁꯪꯗꯨꯗꯀꯣ, ꯈꯥꯡ ꯅꯨꯡ ꯀꯩꯀꯥ ꯂꯣꯏ ꯂꯩꯔꯦ꯫ ꯑꯩꯈꯣꯏꯅ ꯄꯨꯕꯩ ꯗꯔꯀꯥꯔ ꯀꯩꯝ ꯇꯥꯗ꯭ꯔꯦ꯫ ꯑꯗꯣ ꯄꯩꯁꯥ ꯀꯌꯥ ꯂꯧꯏ ꯀꯩꯗꯧꯏ ꯍꯥꯏꯕꯗꯨꯁꯨ ꯑꯩ ꯍꯥꯏꯔꯛꯀꯦ꯫ ꯑꯗꯣ ꯍꯧꯖꯤꯛ ꯍꯤꯅ ꯂꯧꯕ ꯂꯥꯛꯑꯦ꯫ ꯍꯤ ꯇꯣꯡꯐꯝꯗ ꯀꯨꯝꯃꯤ ꯍꯧꯖꯤꯛ꯫ ꯄꯥꯔꯀꯤꯡ ꯁ꯭ꯄꯦꯁꯁꯨ ꯐꯖꯅ ꯂꯩ ꯁꯤꯗꯩꯁꯤꯗ꯫ ꯁꯤ ꯃꯅꯤꯡꯗ ꯁꯣꯝꯗ ꯂꯩ ꯃꯌꯥꯝꯁꯦ ꯄꯥꯔꯀꯤꯡ ꯁ꯭ꯄꯦꯁꯅꯦ ꯁꯤꯗꯩꯁꯤꯗ꯫ ꯁꯤꯗ ꯒꯥꯔꯤꯁꯦ ꯄꯥꯔꯛ ꯇꯧꯔꯝꯃꯒ ꯑꯗꯨꯒ ꯑꯗꯨꯝ ꯑꯩꯈꯣꯏꯅ ꯉꯁꯥꯏꯒꯤ ꯁꯪꯗꯨꯗ ꯑꯗꯨꯝ ꯆꯪ ꯌꯥꯔꯦ꯫ ꯃꯣꯏꯅ ꯍꯤꯅ ꯂꯧ ꯂꯥꯛꯑꯦ ꯁꯤꯗꯒꯤ, ꯁꯣꯝꯗꯒꯤ, ꯁꯤꯗꯩ ꯀꯨꯝꯊꯗꯣꯏꯅꯦ ꯍꯤ ꯇꯣꯡꯐꯝꯗ꯫ ꯑꯗꯨꯗꯤ ꯃꯌꯥꯝ ꯆꯥꯕ ꯌꯥꯎꯔꯣꯏꯗ꯭ꯔꯣ? ꯆꯥꯕ ꯌꯥꯎꯅꯤ, ꯑꯗꯣ ꯑꯩ ꯀꯟꯅ ꯅꯝꯃꯤꯕ꯫ ꯑꯇꯩꯁꯨ ꯌꯧꯁꯜꯂꯛꯑꯦ ꯍꯧꯖꯤꯛ꯫ ꯁꯤꯗꯒꯤ ꯁꯨꯃꯥꯏꯅ ꯀꯨꯝꯊꯔꯛꯑꯒ, ꯁꯨꯃꯥꯏꯅ ꯀꯨꯝꯊꯐꯝ ꯐꯖꯅ ꯂꯩ꯫ ꯑꯗꯨꯒ ꯍꯤ ꯇꯣꯡꯐꯝꯗꯨꯗ ꯆꯠꯂꯒꯁꯤ꯫ ꯑꯗꯨꯒ ꯍꯤ ꯇꯣꯡꯐꯝꯗ ꯆꯠꯂꯒ ꯍꯤ ꯇꯣꯡꯉ ꯁꯨꯃꯥꯏꯅ ꯌꯨꯝꯂꯛ ꯐꯥꯎꯔꯒ ꯁꯤꯒꯤ ꯂꯣꯛꯇꯥꯛ ꯄꯥꯠ ꯎꯔꯤꯁꯦ꯫ ꯍꯤ ꯇꯣꯡꯉꯦ꯫ ꯊꯧꯒꯗꯧꯗꯤ ꯉꯥꯏꯍꯥꯛ ꯋꯥꯠꯂꯤ꯫ ꯑꯗꯨꯒ ꯆꯠꯇꯣꯏꯁꯤꯅ ꯑꯥꯗ ꯑꯁꯣꯝꯗ ꯌꯨꯝ ꯏꯅ ꯀꯨꯞꯄ ꯂꯩꯔꯤꯁꯦ ꯁꯤꯗ꯫ ꯂꯩꯔꯦ, ꯑꯋꯥꯠꯄ ꯈꯔ ꯉꯥꯏꯔꯤ꯫ ꯋꯥꯠꯂꯤ, ꯋꯥꯠꯂꯤ, ꯃꯣꯏ ꯂꯥꯛꯑꯅꯤ꯫ ꯑꯗꯨꯒ ꯑꯩꯈꯣꯏ ꯅꯩꯔꯨꯔꯁꯦ ꯑꯥꯗꯒꯤ ꯌꯨꯝꯁꯦ꯫ ꯑꯗꯩ ꯁꯤ ꯑꯩꯈꯣꯏ ꯇꯥꯃꯣꯁꯤꯅ ꯄꯨꯕꯤꯗꯣꯏꯅꯦ ꯑꯩꯈꯣꯏ ꯃꯐꯝꯗꯨꯗ꯫ ꯅꯪ ꯒꯨꯔꯨꯗꯣ ꯍꯥꯏꯌꯨ, ꯍꯥꯏꯌꯨ꯫ ꯒꯨꯔꯨ, ꯒꯨꯔꯨ, ꯒꯨꯔꯨ꯫ ꯑꯩꯈꯣꯏꯒꯤ ꯁꯤꯅ ꯑꯩꯈꯣꯏ ꯇꯥꯃꯣ, ꯁꯪꯁꯤꯗ ꯂꯩꯕ ꯂꯥꯛꯄꯁꯦ, ꯀꯅꯥ ꯀꯅꯥ ꯀꯃꯥꯏ ꯀꯃꯥꯏꯅ ꯂꯥꯛꯄ ꯌꯥꯕ ꯑꯗꯨ ꯑꯝꯇ ꯍꯥꯏꯕꯤꯌꯨꯅꯦ꯫ ꯁꯪꯗ ꯂꯥꯛꯄ ꯂꯩꯕ ꯌꯥꯕꯁꯦ ꯉꯁꯥꯏꯒꯤ ꯑꯩꯈꯣꯏ ꯄꯥꯈꯪ ꯂꯩꯁꯥꯕꯤꯗꯤ ꯂꯥꯛꯑꯒꯗꯤ ꯂꯦꯛꯍꯟꯗ꯭ꯔꯦ꯫ ꯂꯦꯛꯍꯟꯗꯦ꯫ ꯑꯍꯤꯡ ꯂꯦꯛꯍꯟꯗ꯭ꯔꯦ꯫ ꯑꯗꯣ ꯂꯥꯛꯑꯒꯗꯤ ꯑꯗꯨꯝ ꯂꯥꯛꯄꯕꯨꯗꯤ ꯑꯗꯨꯝ ꯀꯣꯏꯕ ꯂꯥꯛꯑꯦ, ꯑꯗꯨꯒ ꯑꯍꯤꯡ ꯂꯦꯛꯄ ꯀꯩꯗꯧꯕꯁꯦ ꯄꯥꯈꯪ ꯂꯩꯁꯥꯕꯤꯗꯤ ꯂꯦꯛꯍꯟꯗꯦ꯫ ꯑꯗꯨꯒ ꯌꯨꯝ ꯄꯥꯜꯂꯕ ꯐꯦꯃꯤꯂꯤꯒꯨꯝꯕ ꯂꯥꯛꯄꯗꯗꯤ ꯑꯗꯨꯝ ꯂꯦꯛꯍꯜꯂꯦ꯫ ꯂꯦꯛꯄ ꯌꯥꯏꯑꯕꯀꯣ꯫ ꯑꯗꯨꯒ ꯃꯣꯏꯒꯤ ꯆꯥꯔꯖꯦꯁꯅ ꯀꯌꯥ ꯀꯌꯥꯅꯣ, ꯀꯃꯥꯏ ꯀꯃꯥꯏꯅ ꯇꯧꯋꯦ? ꯐꯤꯁꯁꯦ? ꯑꯍꯤꯡ ꯂꯦꯛꯄ, ꯕ꯭ꯔꯦꯛꯐꯥꯁ, ꯃꯣꯔꯅꯤꯡꯒꯤ ꯂꯣꯏ ꯌꯥꯎꯔꯀꯥꯟꯗ 1,500 ꯑꯗꯨꯃꯥꯏꯅ꯫ 1,500꯫ ꯕ꯭ꯔꯦꯛꯐꯥꯁ ꯌꯥꯎꯔꯅꯤ, ꯑꯗꯨꯒ ꯑꯇꯣꯞ ꯂꯟꯆ ꯂꯣꯏ ꯌꯥꯎꯔꯦ꯫ ꯂꯣꯏ ꯌꯥꯎꯔꯦ꯫ ꯁꯤꯗꯩꯁꯤꯗ ꯄꯣꯠ ꯆꯩ, ꯊꯣꯡ ꯊꯥꯛꯅꯕ ꯂꯣꯏ ꯂꯩꯔꯦꯕ꯫ ꯂꯣꯏ ꯂꯩꯔꯦ꯫ ꯑꯗꯨꯒ ꯉꯁꯥꯏꯒꯤ ꯂꯦꯛꯇꯕꯤꯗ ꯂꯥꯛꯄꯁꯤꯅ ꯁꯤꯒꯤꯅ ꯃꯃꯜ ꯀꯌꯥꯅꯣ? ꯂꯦꯛꯇꯕꯤ ꯂꯥꯛꯄꯁꯤꯅ ꯃꯤ ꯑꯃꯗ 400, 500 ꯑꯗꯨꯃꯥꯏꯅ꯫ ꯃꯤ ꯑꯃꯗ? ꯑꯣ, ꯌꯥꯝ ꯅꯨꯡꯉꯥꯏꯖꯔꯦꯀꯣ꯫ ꯁꯤ ꯃꯐꯝꯁꯦ ꯀꯩ ꯍꯥꯏꯔꯒ ꯈꯪꯅꯤ ꯃꯌꯥꯝꯅ ꯂꯥꯛꯀꯦ ꯍꯥꯏꯔꯒꯗꯤ? ꯂꯣꯛꯇꯥꯛ ꯐ꯭ꯂꯣꯇꯤꯡ ꯔꯦꯁ ꯍꯨꯠ꯫ ꯑꯣ, ꯂꯣꯛꯇꯥꯛ ꯐ꯭ꯂꯣꯇꯤꯡ ꯔꯦꯁ ꯍꯨꯠ ꯍꯥꯏꯕꯀꯣ꯫ ꯌꯥꯝ ꯅꯨꯡꯉꯥꯏꯔꯦ꯫ ꯁꯤ ꯊꯥꯡꯉꯩꯁꯤꯅ ꯍꯣꯔꯦꯟ ꯑꯩꯈꯣꯏ ꯁꯤ ꯃꯐꯝꯁꯦ ꯂꯥꯛꯄꯁꯦ ꯅꯨꯡꯉꯥꯏꯕ꯭ꯔꯣ, ꯀꯃꯥꯏꯅ ꯇꯧꯒꯦ? ꯑꯋꯥꯠꯄꯁꯤꯡ ꯂꯣꯏ ꯂꯥꯛꯑꯦ ꯍꯧꯖꯤꯛ, ꯊꯧꯕ ꯍꯧꯗꯣꯔꯦ꯫ ꯑꯩ ꯁꯨꯃꯥꯏꯅ ꯌꯥꯎꯔꯤꯅꯦ꯫ ꯁꯣꯝ ꯅꯥꯟꯗꯩꯀꯣ, ꯁꯣꯝ ꯅꯦꯝꯊꯈꯤꯀꯣ꯫ ꯍꯧꯖꯤꯛ ꯊꯧꯕ ꯍꯧꯗꯣꯔꯦ꯫ ꯃꯈꯥꯗ ꯆꯔꯥꯡ ꯀꯩꯀꯥ ꯂꯩꯕꯁꯦ ꯏꯁꯤꯡꯁꯦ ꯌꯥꯝ ꯀ꯭ꯂꯤꯌꯥꯔ ꯑꯣꯏ꯫ ꯃꯈꯥꯗ ꯆꯔꯥꯡ ꯂꯩꯕ ꯀꯩꯀꯥ꯫ ꯃꯣꯏ ꯍꯤ ꯑꯆꯧꯕ ꯑꯃ ꯇꯣꯡꯉꯦ꯫ ꯑꯗꯣ ꯀꯀꯥ, ꯁꯤ ꯑꯩꯈꯣꯏ ꯍꯤ ꯇꯣꯡꯕꯁꯦ, ꯍꯤ ꯇꯣꯡꯕꯁꯤꯒꯤ ꯚꯔꯥꯗꯤ ꯉꯁꯥꯏꯒꯤ ꯃꯐꯝꯗꯨ ꯂꯧꯕꯗ ꯌꯥꯎꯔꯕ? ꯌꯥꯎꯗꯦ꯫ ꯍꯤꯒꯤꯅ ꯚꯔꯥ ꯀꯌꯥꯅꯣ? ꯇꯣꯉꯥꯟꯅ ꯍꯣꯔꯦꯟ ꯍꯪꯈꯤꯒꯦ꯫ ꯑꯣ, ꯍꯤꯒꯤ ꯚꯔꯥꯁꯨ ꯇꯣꯉꯥꯟꯅꯅꯦ꯫ ꯉꯁꯥꯏꯒꯤ ꯑꯩꯅ ꯍꯥꯏꯕ ꯌꯨꯝꯗꯨꯗ ꯑꯩꯈꯣꯏꯒꯤ ꯍꯧꯖꯤꯛꯀꯤ ꯔꯦꯁꯔꯨꯝ, ꯀꯩ ꯍꯥꯏꯕ? ꯉꯁꯥꯏ ꯔꯦꯁꯇꯨꯔꯦꯟ ꯍꯥꯏꯕ꯭ꯔꯣ? ꯔꯦꯁ ꯍꯨꯠꯇꯨꯗ, ꯉꯁꯥꯏꯒꯤ ꯔꯦꯁ ꯍꯨꯠꯇꯨꯗ ꯂꯩꯕꯒꯤ ꯚꯔꯥꯗꯨꯗ ꯌꯥꯎꯗꯦ, ꯐꯦꯌꯔꯗꯨꯗ ꯌꯥꯎꯗꯦ꯫ ꯁꯤꯒꯤꯅ ꯇꯣꯉꯥꯜꯂꯦ꯫ ꯑꯗꯣ ꯑꯩꯈꯣꯏ ꯇꯤꯝ ꯍꯧꯖꯤꯛ ꯂꯥꯛꯑꯦ꯫ ꯁꯣꯔꯤ꯫ ꯊꯧꯔꯤ ꯂꯩꯀꯣ, ꯊꯧꯔꯤ꯫ ꯇꯤꯝ ꯂꯥꯛꯑꯦ ꯁꯤꯗꯩꯗ꯫ ꯐꯖꯩ ꯌꯥꯝꯅ꯫ ꯑꯇꯩꯁꯨ ꯃꯌꯥꯝ ꯂꯩ ꯁꯤꯗꯩꯗ, ꯍꯤ ꯇꯣꯡꯉꯒ, ꯍꯤ ꯃꯆꯥ ꯃꯆꯥ ꯇꯣꯡꯉꯒ꯫ ꯑꯩꯁꯨ ꯍꯣꯔꯦꯟ ꯍꯤ ꯇꯣꯡꯕꯒꯤ ꯇꯟꯖꯥ ꯐꯪꯉꯗꯤ ꯍꯤ ꯇꯣꯡꯕꯒꯤ ꯑꯦꯛꯁꯄꯤꯔꯤꯌꯦꯟꯁꯇꯨꯝꯁꯨ ꯍꯥꯏꯔꯛꯀꯦ꯫ ꯁꯤꯗꯤ ꯃꯣꯇꯣꯔ ꯕꯣꯠꯀꯨꯝꯕꯅꯦ ꯁꯤꯗꯤ꯫ ꯑꯗꯨꯝ ꯁꯤꯁꯨ ꯅꯨꯡꯉꯥꯏ ꯇꯣꯡꯕ꯫ ꯍꯤ ꯍꯣꯜꯂꯤꯁꯦ, ꯃꯃꯥꯡꯗ ꯍꯤ ꯍꯣꯟꯕꯁꯦ꯫ ꯉꯥꯁꯨ ꯃꯌꯥꯝ ꯐꯥꯅꯩ ꯁꯤꯗꯩꯗ꯫ ꯂꯣꯛꯇꯥꯛ ꯃꯌꯥꯏꯗ ꯍꯤ ꯇꯣꯡꯉꯒ ꯁꯨꯃꯥꯏꯅ ꯃꯣꯇꯣꯔ ꯕꯣꯠ ꯇꯣꯡꯉ ꯆꯠꯄꯒꯤ ꯑꯦꯛꯁꯄꯤꯔꯤꯌꯦꯟꯁꯁꯤꯁꯨ ꯌꯥꯝ ꯅꯨꯡꯉꯥꯏꯕ ꯑꯦꯛꯁꯄꯤꯔꯤꯌꯦꯟꯁꯅꯦ꯫ ꯑꯩꯈꯣꯏ ꯀꯀꯥ ꯁꯤꯗ ꯗꯗꯥ ꯍꯣꯏ ꯃꯌꯥꯝꯁꯤꯅ ꯄꯨꯕꯤꯔꯤꯁꯦ ꯌꯥꯝ ꯅꯨꯡꯉꯥꯏ꯫ ꯃꯣꯏꯅ ꯐꯖꯅ ꯒꯥꯏꯗ ꯇꯧꯔ ꯄꯨꯕꯤ ꯃꯐꯝꯁꯦ꯫ ꯁꯤꯅ ꯁꯤꯅꯤ, ꯁꯤꯅ ꯁꯤꯅꯤ ꯍꯥꯏꯕꯅꯆꯤꯡꯕꯗꯣ꯫ ꯈꯤꯇꯪ ꯁꯥꯏꯠ ꯇꯧꯕꯤꯌꯨꯀꯣ꯫ ꯏꯃꯥꯁꯦ ꯁ꯭ꯋꯥꯏꯗꯗꯤ ꯂꯣꯛꯇꯥꯛꯀꯤ ꯐꯨꯝꯗꯤꯁꯦ ꯑꯝꯇ ꯎꯔꯔꯣꯏ, ꯂꯣꯏ ꯆꯠꯈ꯭ꯔꯅꯦꯕ ꯅꯨꯡꯁꯤꯠꯅ ꯄꯨꯔꯒ꯫ ꯑꯗꯨꯗꯒꯤ ꯐꯖ ꯐꯖꯔꯕ ꯂꯣꯛꯇꯥꯛꯁꯤꯗ ꯂꯝ ꯂꯝꯗꯒꯤ ꯎꯆꯦꯛ ꯃꯈꯜ ꯁꯨꯅ ꯄꯥꯏꯔꯛꯑꯒ ꯇꯥꯔꯅꯦꯕ꯫ ꯑꯗꯨꯛꯀꯤ ꯃꯇꯤꯛ ꯐꯖꯕꯒꯤ, ꯂꯣꯛꯇꯥꯛꯀꯤ ꯐꯖꯕꯒꯤ ꯃꯒꯨꯟꯁꯦ ꯐꯦꯕ꯭ꯔꯨꯋꯥꯔꯤ ꯃꯥꯔꯆꯇꯅ ꯍꯦꯜꯂꯦꯕ꯫ ꯎꯆꯦꯛꯁꯤꯅ ꯃꯒꯨꯟ ꯑꯃꯨꯛꯀ ꯍꯦꯟꯅ ꯍꯥꯞꯄꯦꯕ꯫ ꯑꯗꯣ ꯃꯌꯥꯝ ꯍꯧꯖꯤꯛꯀꯤꯗꯨꯅꯦ, ꯑꯩꯈꯣꯏꯅ ꯂꯥꯛꯏꯁꯤꯗ ꯖꯅꯋꯥꯔꯤꯗꯅꯦ, ꯑꯗꯣ ꯐꯦꯕ꯭ꯔꯨꯋꯥꯔꯤ ꯃꯥꯔꯆꯇ ꯂꯥꯛꯑꯒꯅ ꯍꯦꯟꯅ ꯐꯖꯩ ꯍꯥꯏ ꯃꯌꯥꯝ꯫ ꯍꯧꯔꯛꯄ ꯐꯦꯕ꯭ꯔꯨꯋꯥꯔꯤ ꯂꯥꯁ ꯋꯤꯛ ꯑꯗꯨꯒ ꯃꯥꯔꯆꯀꯤ ꯍꯧꯔꯛꯄ ꯁ꯭ꯋꯥꯏꯗꯅ ꯍꯦꯟꯅ ꯐꯖꯩ꯫ ꯑꯗꯨꯅ ꯃꯌꯥꯝ ꯑꯗꯨꯒꯤ ꯇꯥꯏꯃꯤꯡꯗ ꯀꯣꯏꯕ ꯂꯥꯛꯄꯤꯌꯣ ꯁꯤ ꯃꯐꯝꯁꯤꯗ꯫ ꯁꯤꯗꯅꯦ ꯑꯩꯈꯣꯏꯅ ꯆꯥꯛ ꯆꯥꯗꯣꯏꯁꯦ꯫ ꯍꯧꯖꯤꯛ ꯃꯐꯝꯗꯨꯗ ꯌꯧꯔꯦ, ꯀꯨꯝꯊꯔꯛꯑꯦ꯫ ꯀꯦꯁ ꯀꯥꯎꯟꯇꯔ ꯀꯩꯀꯥ ꯂꯣꯏ ꯂꯩꯔꯦ꯫ ꯑꯩꯈꯣꯏ ꯇꯤꯝꯁꯨ ꯑꯥꯗ ꯃꯅꯤꯡꯗ ꯂꯩꯔꯦ, ꯇꯤꯝ꯫ ꯑꯗꯣ ꯃꯣꯏꯁꯨ ꯀꯨꯝꯊꯔꯛꯑꯦ ꯃꯊꯪ ꯃꯊꯪ꯫ ꯀꯩꯅꯣ ꯖꯒꯥꯗꯨꯒꯤ ꯗꯤꯁꯄ꯭ꯂꯦ ꯑꯝꯇ ꯇꯧꯔꯛꯀꯦ꯫ ꯁꯨꯃꯥꯏꯅ ꯂꯩ ꯃꯐꯝꯗꯣ, ꯀꯥꯎꯟꯇꯔ ꯂꯩ, ꯃꯊꯛꯇ ꯀꯥꯐꯝ, ꯀꯩꯔꯥꯛ ꯀꯥꯐꯝ ꯀꯩꯀꯥ ꯂꯩ, ꯃꯊꯛꯇ ꯀꯥꯈꯠꯅꯕ꯫ ꯑꯗꯒꯤ ꯁꯤꯗ ꯀꯤꯆꯟꯁꯤ ꯂꯩꯔꯦ꯫ ꯑꯗꯒꯤ ꯕꯦꯗꯔꯨꯝ ꯀꯩꯀꯥ, ꯔꯦꯁ ꯇꯧꯒꯦꯁꯨ ꯕꯦꯗꯔꯨꯝ ꯂꯩ ꯃꯊꯛꯇ ꯀꯥꯈꯠꯂꯒ꯫ ꯁꯤꯗ ꯑꯩꯈꯣꯏꯒꯤ ꯕꯥꯊꯔꯨꯝ ꯂꯩꯔꯦ꯫ ꯑꯗꯨꯒ ꯁꯤꯒꯤ ꯕꯥꯊꯔꯨꯝꯁꯦ, ꯀꯩꯅꯣ, ꯁꯤꯒꯤ ꯑꯩꯈꯣꯏ ꯁꯤꯖꯤꯟꯅꯕ ꯄꯣꯠꯁꯤꯡꯁꯦ ꯀꯃꯥꯏꯅ ꯀꯩꯅꯣ ꯇꯧꯋꯤ? ꯁꯤꯗ ꯁꯨꯝ ꯂꯣꯛꯇꯥꯛꯇ ꯂꯪꯊꯣꯛꯄ꯭ꯔꯥ, ꯅꯠꯇ꯭ꯔꯒ ꯑꯇꯣꯞꯄ ꯖꯒꯥꯗ ꯀꯩꯅꯣ ꯍꯥꯞꯄꯤ, ꯇꯦꯡꯀꯤ ꯑꯅꯤ ꯑꯍꯨꯝ ꯍꯥꯞꯄꯤ꯫ ꯁꯤꯗ ꯑꯃꯨꯛꯀ ꯊꯥꯗꯔꯦ, ꯑꯃꯨꯛꯀ ꯑꯥꯎꯠꯂꯦꯠ ꯑꯃꯨꯛꯀ ꯇꯣꯉꯥꯟꯅ ꯁꯤꯗ ꯑꯃꯨꯛꯀ ꯄꯤꯕ꯫ ꯑꯣ, ꯑꯣ꯫ ꯀꯩꯅꯣ, ꯁꯤꯗ ꯂꯣꯛꯇꯥꯛꯇ ꯍꯨꯟꯗꯣꯛꯄ ꯅꯠꯇꯦꯕ? ꯁꯦꯞꯇꯤꯛ ꯇꯦꯡ꯫ ꯑꯣ, ꯁꯦꯞꯇꯤꯛ ꯇꯦꯡ ꯀꯩꯀꯥ ꯁꯦꯝꯃꯒ, ꯑꯗꯨꯒ ꯍꯣꯟꯇꯣꯛꯑꯒ ꯄꯨꯊꯣꯛꯈꯤꯗꯣꯏꯅꯦ꯫ ꯑꯗꯨꯒ ꯃꯊꯛꯇ ꯇꯧꯁꯦꯕ꯭ꯔꯥ, ꯒ꯭ꯌꯥꯁ ꯑꯣꯏꯅ ꯇꯧꯁꯦꯕ꯭ꯔꯥ? ꯌꯥꯝ ꯅꯥꯜꯂꯦ꯫ ꯑꯗꯨꯝ ꯂꯣꯛꯇꯥꯛ ꯃꯌꯥꯏꯗ ꯑꯇꯥꯎꯕ ꯃꯐꯝꯗ ꯁꯨꯃꯥꯏꯅ ꯅꯥꯟꯅ ꯁꯦꯝꯃ ꯊꯝꯃꯦ꯫ ꯃꯊꯛꯁꯦ ꯑꯃꯨꯛ ꯀꯥꯈꯠꯂꯁꯤ, ꯌꯦꯡꯉꯁꯤ ꯀꯩ ꯂꯩꯒꯦꯕ꯫ ꯂꯣꯡꯒꯦ ꯇꯧꯋꯦꯍꯦ꯫ ꯀꯩꯅꯣꯒ ꯂꯩ, ꯗꯣꯔꯃꯦꯠꯀ ꯂꯣꯏ ꯂꯩ꯫ ꯌꯥꯝ ꯊꯤ ꯄꯣꯁ ꯇꯥꯕꯖꯥꯠꯅꯤ꯫ ꯑꯗꯨꯒ ꯁꯤ ꯊꯣꯡꯒ ꯄꯥꯜꯂꯒ ꯅꯥꯟꯅ ꯁꯤꯗꯩꯁꯤꯗ ꯐꯝꯐꯝ ꯐꯃꯨꯡ ꯀꯩꯀꯥ ꯂꯣꯏ ꯂꯩꯔꯦ꯫ ꯑꯗꯨꯝ ꯁꯤꯗꯩꯁꯤꯗ ꯔꯦꯁ ꯇꯧꯔꯒ ꯅꯨꯡꯉꯥꯏꯅ ꯂꯩꯕ ꯌꯥꯔꯦ꯫ ꯌꯥꯝ ꯅꯥꯟꯅ ꯂꯩ ꯕꯦꯗꯔꯨꯝꯁꯦ꯫ ꯐꯖꯩ, ꯁꯤ ꯃꯐꯝꯁꯦ ꯌꯥꯝ ꯐꯖꯩ꯫ ꯚ꯭ꯌꯨꯁꯦ ꯁꯦꯝꯖꯤꯜꯂꯁꯦ꯫ ꯏꯟꯖꯥꯡ ꯁꯦꯝꯕ ꯍꯧꯔꯦ꯫ ꯂꯤꯂꯤ, ꯒ꯭ꯂꯥꯁꯁꯦ ꯌꯥꯒꯗ꯭ꯔꯣ? ꯌꯥꯏ, ꯌꯥꯏ꯫ ꯁꯤ ꯒ꯭ꯂꯥꯁꯇꯣ ꯑꯗꯨꯝ꯫ ꯒ꯭ꯂꯥꯁꯇꯣ ꯏꯁꯤꯡ ꯊꯛꯅꯕꯅꯤꯀꯣ꯫ ꯁꯥꯕ ꯍꯠꯅꯦ꯫ ꯐꯨꯝꯗꯤꯁꯦ ꯁꯨꯃꯥꯏꯅ ꯇꯧꯋꯤꯗꯣ꯫ ꯁꯤ ꯐꯨꯝꯗꯤꯅꯦ꯫ ꯁꯤ ꯃꯦꯠꯄꯗ ꯁꯨꯃꯥꯏꯅ ꯄꯨꯊꯔꯤꯁꯦ꯫ ꯄꯠꯂꯛꯑꯕ ꯃꯅꯥ ꯃꯁꯤꯡ ꯃꯌꯥꯝꯗꯨꯅ ꯁꯨꯝ ꯄꯨꯟꯁꯤꯜꯂꯛꯑꯒ ꯁꯦꯝꯕ꯫ ꯄꯨꯛꯁꯦ ꯑꯣꯏꯅ ꯆꯣꯡꯉꯦꯍꯦ꯫ ꯆꯥꯃꯟꯗꯅ꯫ ꯐꯨꯝꯗꯤ ꯃꯊꯛꯇꯅꯦ ꯑꯔꯣꯏꯕꯤ ꯅꯨꯡꯉꯥꯏ ꯁꯥꯟꯅꯕ꯫ ꯁꯤ ꯊꯥꯡꯒ ꯀꯔꯥꯡ, ꯊꯥꯡꯒꯗꯅꯦ ꯑꯩꯈꯣꯏ ꯍꯧꯖꯤꯛ ꯂꯩꯔꯤꯁꯤꯅ, ꯀꯔꯥꯡꯅ ꯁꯣꯝꯗ ꯂꯩꯍꯧꯔꯦ꯫ ꯁꯤ ꯃꯐꯝꯁꯦ ꯃꯌꯥꯝ ꯑꯔꯣꯏꯕꯤ ꯅꯨꯡꯉꯥꯏ꯫ ꯁꯤꯒꯤ ꯍꯠꯁꯦ, ꯕꯦꯗꯔꯨꯝ ꯂꯩꯔꯦ, ꯂꯣꯏ ꯂꯩꯔꯦ꯫ ꯃꯌꯥꯝ ꯀꯣꯏꯕ ꯂꯥꯛꯑꯣ꯫ ꯅꯨꯡꯁꯥꯗꯤ ꯌꯥꯝ ꯁꯥꯏ꯫ ꯀꯣꯟꯅ ꯀꯛꯄ ꯌꯥꯏ ꯑꯗꯨ꯫ ꯅꯪꯗꯤ ꯑꯩꯕꯨ ꯌꯦꯡꯕ ꯉꯝꯍꯧꯒꯗ꯭ꯔꯥ? ꯅꯉꯣꯟꯗꯒꯤ ꯍꯦꯟꯕꯤ ꯑꯩꯒꯤ ꯏꯅꯤꯡꯁꯤꯗ, ꯑꯩꯒꯤ ꯊꯃꯣꯏꯁꯤꯗ, ꯃꯪꯂꯥꯟꯁꯨ ꯇꯥꯏꯕꯪꯁꯨ ꯅꯪꯗꯃꯛ꯫ ꯂꯣꯛꯇꯥꯛ ꯄꯥꯠꯇ ꯆꯠꯇꯨꯅ ꯑꯩꯈꯣꯏ ꯃꯌꯥꯝ ꯎꯅꯩ꯫ ꯅꯨꯡꯁꯤ ꯅꯪꯕꯨ ꯏꯅꯥꯛꯇ ꯂꯩꯍꯟꯅꯤꯡꯕꯅꯤ꯫ ꯅꯪ ꯂꯥꯛꯅ ꯇꯥꯅ ꯃꯌꯥꯝ, ꯑꯩ ꯈꯣꯟꯖꯦꯜꯁꯦ ꯅꯨꯄꯤ ꯃꯥꯟꯗꯦ ꯍꯥꯏꯅꯁꯨ ꯂꯛꯅꯕꯤꯒꯅꯨ꯫ ꯑꯩꯒꯤ ꯈꯣꯟꯖꯦꯜꯁꯤ ꯁꯨꯝ ꯃꯇꯧ ꯇꯝꯃꯒ ꯁꯛꯆꯒꯦ ꯇꯧꯖꯕꯅꯤ꯫ ꯌꯥꯏ, ꯌꯥꯏ꯫ ꯌꯥꯝ ꯃꯥꯟꯗ꯭ꯔꯒꯁꯨ ꯑꯗꯨꯝ ꯃꯌꯥꯝ ꯑꯗꯨꯝ ꯍꯔꯥꯎꯅ ꯑꯗꯨꯝ ꯇꯥꯃꯤꯟꯅꯁꯤ ꯉꯁꯤ ꯅꯨꯡꯉꯥꯏꯕ ꯅꯨꯃꯤꯠ ꯑꯁꯤꯗ꯫ ꯖꯨꯋꯦꯜꯒꯤꯗꯃꯛꯇ ꯑꯍꯣꯡꯕ ꯈꯨꯋꯥ ꯑꯝꯇ ꯚꯥꯕꯣꯛ ꯅꯨꯡꯖꯥ ꯅꯪꯕꯨ ꯅꯨꯡꯁꯤꯔꯨꯕ ꯅꯨꯡꯁꯤ ꯂꯥꯏꯃꯟ ꯑꯣꯏꯍꯧꯔꯦꯀꯣ꯫ ꯊꯃꯣꯏ ꯀꯠꯆꯔꯨꯕ ꯅꯤꯡꯉꯝꯗꯅ ꯂꯦꯜꯍꯧꯔꯦꯗꯣ, ꯅꯤꯡꯉꯝꯗꯅ ꯂꯦꯜꯍꯧꯔꯦꯗꯣ꯫ ꯑꯩ ꯃꯅꯤꯄꯨꯔꯤ ꯏꯁꯤꯡꯗ ꯂꯨꯞ ꯇꯧꯔꯦ ꯑꯝꯇ ꯉꯥꯏꯈꯣ꯫ ꯑꯩ ꯃꯁꯤ ꯌꯥꯝ ꯂꯨ ꯂꯩꯔꯝꯃꯦ꯫ ꯑꯁ, ꯑꯩꯈꯣꯏꯒꯤ ꯍꯣꯜꯂꯤꯕ ꯅꯨꯄꯥꯁꯦ ꯁꯤ RK Nikhil. RK Nikhil ꯁꯣꯝꯗ꯫ ꯑꯩ ꯆꯣꯜꯂꯦ꯫ ꯑꯩ ꯆꯣꯟꯕ ꯀꯩꯁꯨ ꯈꯜꯂꯨꯅꯨ꯫ ꯁꯤ ꯍꯤꯁꯦ ꯌꯥꯝ ꯂꯨ ꯂꯩꯔꯝꯃꯦ꯫ ꯑꯗꯣ ꯂꯥꯏꯐ ꯖꯦꯀꯦꯠ ꯁꯦꯠꯄꯅꯤꯅ ꯈꯣꯡꯒ꯭ꯔꯥꯎ ꯆꯣꯠꯂꯦ꯫ ꯅꯪ ꯀꯥꯏꯅꯣ ꯍꯣꯟꯖꯜꯂꯛꯏꯗꯨꯕꯣ? ꯈꯣꯡꯒ꯭ꯔꯥꯎ ꯆꯣꯠꯂꯦꯁꯦ ꯀꯩꯅꯣ? ꯀꯩꯅꯣꯅꯦ꯫ ꯃꯥꯅ ꯍꯣꯟꯕꯅꯦ, ꯑꯩ ꯈꯣꯡꯒ꯭ꯔꯥꯎ ꯂꯣꯏ ꯆꯣꯠꯂꯦ꯫ ꯑꯁ꯫ ꯑꯦ, ꯌꯥꯝ ꯂꯦꯡꯉꯦ ꯊꯣꯏ꯫ ꯑꯩ ꯈꯣꯡꯒ꯭ꯔꯥꯎ ꯂꯣꯏ ꯆꯣꯠꯂꯦ ꯍꯥꯏꯕ꯫ ꯅꯪ ꯑꯗꯨꯝ ꯍꯣꯜꯂꯒꯦꯔꯥ? ꯀꯟꯕ ꯂꯥꯛꯀꯅꯤꯗꯤ ꯍꯥꯏꯔꯦꯕꯀꯣ, ꯀꯟꯕ ꯂꯥꯛꯀꯅꯤꯗꯤ ꯍꯥꯏꯔꯦ꯫ ꯑꯗꯣ ꯁꯤꯒꯤ ꯇꯣꯡꯉꯤꯕ ꯍꯤꯁꯦ ꯌꯥꯝ ꯌꯥꯝ ꯂꯨ ꯂꯩꯔꯝꯃꯦ꯫ ꯀꯩꯅꯣꯅꯦ, ꯑꯥꯗ ꯂꯩ ꯃꯌꯥꯝꯁꯤꯅ ꯀꯟ ꯂꯥꯛꯇꯣꯏꯅꯦ, ꯂꯥꯛꯇꯣꯏ ꯂꯥꯛꯑꯣꯏꯗꯣꯏꯔꯥ ꯈꯪꯗꯦ꯫ ꯑꯗꯨꯒ ꯇꯣꯡꯕꯗꯤ ꯌꯥꯝ ꯅꯨꯡꯉꯥꯏ꯫ ꯑꯗꯨꯒ ꯃꯌꯥꯝ, ꯁꯤꯒꯤ ꯍꯤꯁꯤꯗꯤ ꯑꯇꯣꯞꯄ ꯑꯦꯛꯁꯄꯤꯔꯤꯌꯦꯟꯁ ꯌꯥꯎꯗ꯭ꯔꯒꯗꯤ ꯇꯣꯡꯕꯤꯒꯅꯨ꯫ ꯑꯩꯈꯣꯏ ꯍꯧꯖꯤꯛ ꯔꯤꯛꯁꯇ ꯇꯣꯡꯕ ꯂꯥꯛꯄꯁꯦ꯫ ꯅꯤꯈꯤꯜ, ꯅꯪ ꯄꯥꯈꯠꯄ ꯀꯩꯀꯥ ꯀꯩꯝ ꯐꯥꯎꯗꯦ? ꯄꯥꯈꯠꯄ ꯍꯥꯏꯁꯤꯗꯤ ꯑꯩ ꯗꯤꯛꯁꯅꯔꯤꯗ ꯌꯥꯎꯗꯦ꯫ ꯑꯗꯣ ꯑꯩꯗꯤ ꯗꯤꯛꯁꯅꯔꯤꯗ ꯌꯥꯎꯋꯦ꯫ ꯑꯩ ꯄꯥꯈꯠꯄ ꯌꯥꯝ ꯊꯤ ꯄꯥꯈꯠꯂꯦ꯫ ꯁꯤꯗꯤ ꯂꯨꯞ ꯇꯧꯔꯦ꯫ ꯅꯪ ꯈꯣꯟꯗꯣ ꯌꯥꯗ꯭ꯔꯦ꯫ ꯑꯩꯈꯣꯏ ꯊꯥꯗꯣꯔꯛꯑꯦ ꯀꯩꯅꯣꯁꯦ, ꯃꯣꯏ ꯑꯩꯈꯣꯏꯒꯤ ꯔꯦꯁ ꯍꯥꯎꯁꯁꯦ ꯊꯥꯗꯣꯔꯛꯑꯦ꯫ ꯑꯗꯨꯒ ꯑꯩꯈꯣꯏ ꯍꯧꯖꯤꯛ ꯅꯤꯈꯤꯜꯅ, RK ꯅꯤꯈꯤꯜꯅ ꯍꯣꯜꯂꯒ ꯆꯠꯂꯤ꯫ ꯑꯇꯣꯞꯄ ꯃꯅꯤꯡꯗ ꯀꯅꯥꯝ ꯌꯥꯎꯗꯦ꯫ ꯃꯥꯅ ꯃꯃꯥꯡꯗ, ꯑꯗꯨꯒ ꯑꯩꯅ ꯃꯅꯤꯡꯗ꯫ ꯑꯩꯈꯣꯏ ꯑꯅꯤ ꯈꯛꯇꯅꯤ ꯁꯨꯃꯥꯏꯅ ꯍꯣꯜꯂꯤꯁꯦ꯫ ꯑꯁ, ꯅꯪꯅꯅꯦ ꯍꯣꯜꯂꯤꯗꯣ, ꯀꯩꯅꯣ ꯅꯪ ꯍꯣꯟꯕꯗ ꯂꯦꯡꯉꯤꯅꯦ꯫ ꯎꯔꯨ ꯎꯔꯨ ꯎꯪꯉ ꯂꯩꯔꯦ, ꯍꯩꯔꯒ ꯇꯣꯡꯕ ꯅꯠꯇꯦ꯫ ꯑꯗꯨꯝ ꯌꯥꯝ ꯊꯤꯅ ꯅꯨꯡꯉꯥꯏꯕ ꯑꯦꯛꯁꯄꯤꯔꯤꯌꯦꯟꯁꯅꯦ ꯃꯌꯥꯝ꯫ ꯁꯤ ꯑꯩꯈꯣꯏꯒꯤ ꯊꯥꯡꯒ ꯀꯔꯥꯡꯒꯤ ꯑꯦꯛꯁꯄꯤꯔꯤꯌꯦꯟꯁꯁꯤꯗꯤ ꯑꯅꯩꯕ ꯑꯦꯛꯁꯄꯤꯔꯤꯌꯦꯟꯁꯅꯦ꯫ ꯑꯗꯨꯒ ꯃꯣꯏꯅ ꯍꯥꯏꯕꯗ ꯃꯥꯔꯆ, ꯑꯦꯄ꯭ꯔꯤꯜ, ꯃꯥꯔꯆ, ꯑꯦꯄ꯭ꯔꯤꯜ, ꯐꯦꯕ꯭ꯔꯨꯋꯥꯔꯤꯒꯤ ꯂꯥꯁ ꯋꯤꯛ ꯑꯗꯨꯒ ꯃꯥꯔꯆꯀꯤ ꯐꯥꯔꯁ ꯋꯤꯛ ꯑꯗꯨꯋꯥꯏꯗ ꯂꯥꯛꯑꯣ ꯍꯥꯏꯌꯦ꯫ ꯁꯤ ꯐꯨꯝꯗꯤ ꯃꯌꯥꯝꯁꯤꯅ ꯑꯩꯈꯣꯏꯅ ꯍꯣꯟꯕꯗ ꯅꯨꯡꯉꯥꯏꯇ꯭ꯔꯤꯁꯦ꯫ ꯐꯨꯝ ꯄꯤꯔꯤꯕ ꯃꯌꯥꯝꯁꯦ ꯃꯥꯔꯆꯀꯤ ꯑꯗꯨꯋꯥꯏꯗꯗꯤ ꯂꯩꯇꯦ ꯍꯥꯏ꯫ ꯅꯨꯡꯁꯤꯠꯅ ꯂꯣꯏ ꯍꯨꯝꯇꯣꯛꯈ꯭ꯔꯀꯥꯟꯗ ꯁꯤꯠ ꯅꯥꯜꯂꯦ ꯍꯥꯏ꯫ ꯑꯗꯨꯒ ꯎꯆꯦꯛ ꯐꯖ ꯐꯖꯔꯕ ꯎꯆꯦꯛ ꯃꯌꯥꯝ ꯑꯃ ꯂꯥꯛꯑꯦꯅ ꯍꯥꯏ꯫ ꯑꯗꯨ ꯃꯌꯥꯝ ꯑꯗꯨꯒꯤ ꯑꯦꯛꯁꯄꯤꯔꯤꯌꯦꯟꯁꯇꯣ ꯃꯌꯥꯝ ꯑꯦꯟꯖꯣꯏ ꯇꯧꯕꯤꯌꯣ꯫ ꯑꯩꯈꯣꯏꯁꯨ ꯉꯁꯤ ꯅꯨꯡꯉꯥꯏꯅꯤ꯫ ꯂꯥꯛꯂꯣ ꯏꯅꯥꯛꯇ꯫ ꯑꯩꯈꯣꯏ ꯍꯧꯖꯤꯛ ꯀꯔꯥꯡ ꯆꯠꯇꯧꯔꯦ꯫ ꯑꯩꯅ ꯂꯩꯔꯤꯁꯦ ꯀꯩꯅꯣꯁꯤ, ꯑꯩꯈꯣꯏꯒꯤ ꯕꯣꯠꯁꯤꯒꯤ ꯈ꯭ꯋꯥꯏ ꯃꯇꯣꯟꯗꯅꯦ꯫ ꯑꯗꯣ ꯌꯥꯝ ꯅꯨꯡꯉꯥꯏ꯫ ꯁꯨꯃꯥꯏꯅ ꯃꯣꯏꯒꯤ ꯕꯣꯠ ꯔꯥꯏꯗ, ꯑꯗꯨꯒ ꯁ꯭ꯋꯥꯏꯗ ꯂꯩꯕ ꯑꯩꯈꯣꯏꯒꯤ ꯏꯌꯥꯝꯕꯁꯤꯡꯅ ꯑꯩꯈꯣꯏꯕꯨ ꯒꯥꯏꯗ ꯇꯧꯕꯤꯔꯒ ꯁꯨꯃꯥꯏꯅ ꯂꯣꯛꯇꯥꯛ ꯄꯥꯠꯀꯤ ꯐꯖꯕ ꯃꯌꯥꯝ ꯑꯁꯦ ꯎꯠꯄꯤꯔꯤꯅꯦ꯫ ꯌꯥꯝ ꯅꯨꯡꯉꯥꯏꯕ ꯑꯦꯛꯁꯄꯤꯔꯤꯌꯦꯟꯁꯅꯦ꯫ ꯃꯌꯥꯝꯁꯨ ꯂꯥꯛꯄꯤꯌꯣ ꯁꯤ ꯃꯐꯝꯁꯤꯗ꯫ ꯐꯦꯃꯤꯂꯤ ꯄꯨꯔꯒ ꯂꯥꯛꯄꯁꯨ ꯌꯥꯕ, ꯑꯗꯨꯒ ꯑꯩꯈꯣꯏꯒꯤ ꯂꯣꯛꯇꯥꯛꯀꯤ ꯐꯖꯕꯁꯦ ꯌꯥꯝ ꯍꯛꯊꯦꯡꯅꯅ ꯎꯅꯕꯒꯤ ꯅꯨꯡꯉꯥꯏꯕꯗꯣ ꯃꯈꯜ ꯑꯃꯅꯦ꯫ ꯏꯁꯤꯡꯗ ꯇꯥꯔꯒ ꯃꯌꯥꯝ ꯊꯋꯥꯏ ꯃꯥꯡꯕꯒꯤ ꯑꯗꯨꯒꯤ ꯄꯣꯠꯇꯨꯃꯗꯤ ꯂꯩꯇ꯭ꯔꯦ ꯁꯤꯒꯤ ꯃꯐꯝꯁꯤꯗꯗꯤ꯫ ꯌꯥꯝ ꯅꯨꯡꯉꯥꯏꯕ ꯃꯐꯝꯅꯦ꯫ ꯃꯌꯥꯝ ꯁꯤꯗꯩꯁꯤꯗ ꯄꯤꯛꯅꯤꯛ ꯇꯧꯕ, ꯑꯗꯨꯒ ꯑꯩꯈꯣꯏꯅ ꯄꯤꯛꯅꯤꯛ ꯇꯧꯔꯒ ꯑꯩꯈꯣꯏꯅ ꯄꯨꯊꯣꯔꯛꯄ, ꯄꯤꯛꯅꯤꯛ ꯇꯧꯕꯗꯒꯤ ꯄꯨꯊꯣꯔꯛꯄ ꯋꯦꯁꯁꯤꯡꯗꯣ, ꯑꯗꯨꯗꯤ ꯃꯣꯏꯅ ꯃꯦꯅꯦꯖ ꯇꯧꯅꯕꯒꯤ ꯐꯦꯁꯤꯂꯤꯇꯤꯗꯨꯃꯗꯤ ꯃꯣꯏꯅ ꯁꯦꯝꯕꯤꯔꯦ꯫ ꯑꯩ ꯒꯥꯔꯕꯦꯖ ꯕꯦꯒ ꯃꯌꯥꯝ ꯄꯨꯔ ꯂꯥꯛꯑꯦ, ꯑꯗꯨꯕꯨ ꯑꯗꯨꯒꯤ ꯗꯔꯀꯥꯔ ꯀꯩꯁꯨ ꯇꯥꯈꯤꯗꯦ꯫ ꯀꯩꯒꯤꯅꯣ ꯍꯥꯏꯗꯤ ꯃꯣꯏꯅ ꯇꯣꯉꯥꯟꯅ ꯃꯣꯏꯅ ꯗꯁꯕꯤꯟ ꯃꯌꯥꯝ ꯊꯝꯃꯝꯃꯦ꯫ ꯁꯤ ꯌꯥꯝ ꯊꯤ ꯀꯤꯖꯕ ꯄꯣꯠꯅꯦ, ꯑꯗꯣ ꯃꯌꯥꯝ ꯅꯨꯡꯉꯥꯏꯕ꯭ꯔꯥ ꯌꯦꯡꯁꯦ꯫ ꯏꯁꯤꯡ, ꯂꯣꯛꯇꯥꯛ꯫ ꯑꯁ, ꯅꯨꯡꯉꯥꯏꯌꯦ꯫ ꯀꯔꯥꯡ ꯆꯪꯅꯕ ꯍꯣꯠꯅꯔꯤ꯫ ꯀꯔꯥꯡ ꯆꯪꯕꯁꯦ ꯐꯨꯝꯗꯤꯅ ꯁꯨꯃꯥꯏꯅ ꯊꯠꯆꯜꯂ ꯂꯩꯕꯗꯩ ꯆꯪꯕ ꯉꯝꯗꯕ꯫ ꯑꯗꯣ ꯍꯧꯖꯤꯛ ꯑꯩꯈꯣꯏꯒꯤ ꯏꯌꯥꯝꯕꯁꯤꯡꯁꯤꯅ ꯇꯧꯔꯒ ꯆꯪꯅꯕ ꯀꯟꯅ ꯍꯣꯠꯅꯔꯤ꯫ ꯃꯌꯥꯝ ꯃꯃꯥꯡꯗ ꯆꯠꯂꯤꯕ ꯍꯤ ꯑꯁꯤꯒꯤ ꯃꯇꯨꯡ ꯏꯟꯅꯔꯒ ꯆꯪꯗꯣꯏꯅꯦ꯫ ꯃꯌꯥꯝ ꯑꯗꯣ ꯏꯁꯤꯡꯁꯤ ꯌꯦꯡꯉꯣ, ꯏꯁꯤꯡꯒꯤ ꯈꯨꯂꯨꯁꯤ ꯌꯦꯡꯉꯣ꯫ ꯑꯩ ꯎꯅꯤ ꯏꯁꯤꯡꯗ ꯌꯦꯡꯉꯣ꯫ ꯍꯥꯏ ꯃꯌꯥꯝ, ꯌꯥꯝ ꯊꯤ ꯅꯨꯡꯉꯥꯏꯕ ꯃꯐꯝꯅꯦ꯫ ꯊꯥꯡꯒ ꯀꯔꯥꯡꯗꯤ ꯑꯁꯤꯗ ꯂꯩꯔꯦ, ꯑꯗꯨꯒ ꯑꯩꯈꯣꯏꯁꯦ ꯐꯨꯝꯗꯤꯅ ꯁꯨꯃꯥꯏꯅ ꯇꯨ, ꯐꯨꯝꯗꯤꯅ ꯂꯣꯏꯅꯃꯛ ꯀꯩꯅꯣ ꯇꯧꯕꯅ ꯃꯔꯝ ꯑꯣꯏꯔꯒ ꯑꯩꯈꯣꯏꯁꯦ ꯆꯪꯕ ꯉꯝꯃꯣꯏꯗꯧꯔꯦ꯫ ꯊꯥꯡꯒ, ꯁꯤ ꯀꯔꯥꯡ ꯅꯠꯇ꯭ꯔꯣ? ꯁꯤꯁꯦ ꯀꯔꯥꯡ ꯅꯠꯇ꯭ꯔꯣ, ꯏꯌꯥꯝꯕ? ꯃꯥꯅꯦ꯫ ꯀꯔꯥꯡꯗꯤ ꯆꯪꯕ ꯉꯝꯃꯣꯏꯗꯧꯔꯦ, ꯑꯩꯈꯣꯏ ꯊꯥꯡꯒꯗꯒꯤ ꯑꯣꯏꯅ ꯍꯜꯂꯛꯇꯥꯔꯦ ꯉꯁꯤꯗꯤ꯫ ꯑꯗꯣ ꯁꯤ ꯐꯨꯝꯗꯤꯁꯤꯅ ꯃꯣꯏ ꯑꯇꯩꯗꯤ ꯆꯪꯅꯕ ꯀꯟꯅ ꯍꯣꯠꯅꯔꯤ, ꯑꯩꯈꯣꯏ ꯍꯜꯂꯛꯅꯕꯒꯤ ꯃꯤꯟꯁ ꯂꯩꯔꯣꯏꯗꯕꯅ ꯑꯩꯈꯣꯏꯁꯦ ꯍꯧꯖꯤꯛ ꯃꯅꯤꯡ ꯍꯟꯕ ꯇꯥꯔꯦ꯫ ꯑꯩꯈꯣꯏꯗ ꯈꯪꯍꯟꯅꯗꯕꯤꯗ ꯄꯨꯂꯤꯁꯁꯤꯡꯗ ꯂꯥꯛꯀꯦꯁꯨ ꯅꯣꯏ ꯅꯣꯏ ꯄꯨꯔꯒ꯫ ꯑꯩꯈꯣꯏ ꯍꯜꯂꯛꯑꯦ, ꯂꯣꯏꯔꯦ꯫ ꯉꯁꯤ ꯂꯣꯛꯇꯥꯛꯇ ꯑꯩꯈꯣꯏ ꯃꯌꯥꯝꯒꯤ ꯚꯤꯖꯤꯠ ꯂꯣꯏꯔꯦ꯫ ꯌꯥꯝ ꯅꯨꯡꯉꯥꯏꯕ ꯑꯦꯛꯁꯄꯤꯔꯤꯌꯦꯟꯁꯅꯦ ꯃꯌꯥꯝ꯫ ꯉꯁꯤꯒꯤꯗꯤ ꯕ꯭ꯂꯣꯛ ꯃꯇꯥꯡ ꯑꯁꯤꯗ ꯂꯣꯏꯁꯤꯟꯖꯔꯦ꯫ ꯃꯊꯪꯒꯤ ꯕ꯭ꯂꯣꯛꯇ ꯑꯃꯨꯛ ꯊꯦꯡꯅꯔꯁꯤ ꯃꯌꯥꯝ꯫ ꯁꯟꯁꯦꯠ꯫ ꯂꯝꯕꯤ꯫ ꯁꯤꯅ ꯂꯣꯛꯇꯥꯛ꯫ ꯐꯖꯅ꯫ ꯅꯠꯇꯦ, ꯅꯣꯏꯗꯣ ꯅꯨꯡꯁꯥ ꯃꯉꯥꯜ ꯇꯥꯔꯦꯕ, ꯎꯗ꯭ꯔꯦꯕ ꯅꯁꯛꯇꯣ꯫ ꯁꯤ ꯃꯐꯝꯁꯦ ꯑꯩꯈꯣꯏ ꯃꯌꯥꯝ ꯂꯥꯛꯃꯤꯟꯅꯕꯅꯦ꯫ ꯑꯍꯥꯟꯕꯅꯦ ꯑꯩꯁꯨ ꯂꯥꯛꯏꯁꯦ꯫ ꯑꯗꯨꯒ ꯁꯤꯅ ꯑꯩꯈꯣꯏ ꯗꯥ ꯔꯥꯖꯦꯁ ꯂꯩꯔꯦ, ꯁꯤꯅ ꯁꯍꯦꯟꯗ꯭ꯔ꯫ ꯑꯗꯣ ꯗꯥ ꯔꯥꯖꯦꯁ, ꯅꯨꯡꯉꯥꯏꯕ꯭ꯔꯣ ꯁꯤ ꯃꯐꯝꯁꯦ? ꯁꯤ ꯃꯐꯝꯁꯦ ꯌꯥꯝ ꯅꯨꯡꯉꯥꯏ꯫ ꯃꯈꯥꯁꯦ ꯑꯩꯈꯣꯏꯒꯤ ꯎꯏꯌꯦꯕ, ꯑꯩ ꯉꯁꯥꯏ ꯚꯤꯗꯤꯑꯣꯗꯁꯨ ꯌꯥꯎꯕꯅꯦ꯫ ꯑꯗꯣ ꯃꯈꯥ ꯀꯩꯅꯣꯁꯦ, ꯂꯣꯛꯇꯥꯛꯁꯦ ꯌꯥꯝ ꯍꯟꯖꯟ ꯍꯟꯖꯟꯕꯨꯗꯤ ꯂꯥꯛꯑꯦ, ꯑꯗꯨꯒ ꯁꯨꯃꯥꯏꯅ ꯐꯥꯔꯝ ꯍꯥꯎꯁꯀꯤ ꯇꯥꯏꯞꯇ ꯂꯩꯔꯒ ꯂꯩꯁꯤꯒꯤ ꯂꯩꯕꯁꯤꯗꯤ ꯑꯍꯥꯟꯕꯅꯤ ꯂꯥꯛꯏꯁꯦ꯫ ꯑꯗꯣ ꯃꯅꯨꯡꯁꯦ ꯌꯥꯝ ꯐꯖꯅ ꯇꯣꯏꯂꯦꯠ ꯑꯗꯨꯗ ꯌꯥꯝ ꯐꯖꯅ ꯂꯩꯔꯦ꯫ ꯑꯗꯣ ꯃꯌꯥꯝꯗ ꯂꯥꯛꯑꯣꯅ ꯔꯤꯀꯃꯦꯟ ꯇꯧꯒꯗ꯭ꯔꯥ, ꯀꯃꯥꯏꯅ ꯇꯧꯅꯤ? ꯑꯩꯗꯤ ꯑꯗꯨꯝ ꯔꯤꯀꯃꯦꯟ ꯇꯧꯅꯤꯡꯉꯦ, ꯁꯤꯗꯤ ꯂꯥꯛꯑꯣ꯫ ꯃꯌꯥꯝ ꯂꯥꯛꯄꯤꯌꯣ꯫ ꯑꯩꯈꯣꯏ ꯂꯥꯛꯄꯁꯦ, ꯑꯩꯈꯣꯏ ꯑꯍꯨꯝ ꯃꯔꯤ, ꯑꯩꯈꯣꯏ ꯃꯌꯥꯝ ꯂꯥꯛꯃꯤꯟꯅꯕꯁꯦ, ꯑꯩꯈꯣꯏ ꯂꯣꯏꯅꯃꯛ ꯁꯤ ꯃꯐꯝꯁꯦ ꯌꯦꯡꯕꯗ ꯌꯥꯝ ꯐꯖꯩ꯫ ꯌꯥꯝ ꯐꯖꯔꯦ꯫ ꯌꯥꯝ ꯐꯖꯩ꯫ ꯑꯗꯣ ꯃꯌꯥꯝꯁꯨ ꯂꯥꯛꯄꯤꯌꯣ꯫ ꯑꯗꯨꯗꯤ ꯉꯁꯤꯒꯤꯗꯤ ꯕ꯭ꯂꯣꯒꯁꯤꯗ ꯂꯣꯏꯁꯤꯟꯖꯔꯒꯦ꯫ ꯕꯥꯏ ꯕꯥꯏ꯫